ꯃꯌꯥꯝ ꯉꯁꯤꯗꯤ ꯕꯅꯥꯅꯥ ꯁꯦꯛ ꯈꯤꯇꯪ ꯇꯧꯒꯦ. ꯅꯨꯡꯇꯤꯒꯤ ꯅꯨꯡꯊꯤꯟ ꯈꯨꯗꯤꯡꯒꯤ ꯆꯥꯗ ꯊꯛꯄꯅꯤ. ꯑꯗ ꯆꯥꯒꯤ ꯃꯍꯨꯠꯇ ꯕꯅꯥꯅꯥ ꯁꯦꯛ ꯑꯣꯏꯅ ꯇꯧꯔꯒꯦ. ꯑꯗꯨꯒ ꯃꯌꯥꯝꯁꯨ ꯐꯠꯇꯕ ꯂꯝꯕꯤꯗ ꯄꯩꯁꯥ ꯊꯥꯗꯕꯒꯤ ꯃꯍꯨꯠꯇ ꯑꯐꯕ ꯆꯤꯟꯖꯥꯛꯇ ꯑꯣꯏꯅ ꯄꯩꯁꯥ ꯊꯥꯗꯕꯤꯌꯨ. ꯑꯐꯕ ꯏꯃꯥ ꯂꯩꯕꯥꯛ ꯑꯃ ꯑꯣꯏꯍꯟꯁꯤ ꯃꯌꯥꯝ ꯆꯪꯗꯅ. ꯃꯌꯥꯝꯗ ꯕꯅꯥꯅꯥ ꯁꯦꯛ ꯑꯩꯒꯤꯁꯦ ꯇꯧꯅꯕ ꯇꯧꯅꯗꯕ ꯀꯥꯖꯨ ꯕꯗꯥꯝꯒ ꯆꯦꯔꯤ ꯈꯤꯇꯪꯒ ꯍꯥꯞꯆꯤꯜꯂꯅꯤ ꯃꯍꯥꯎ ꯂꯩꯅꯕ. ꯑꯗꯨꯒ ꯆꯤꯅꯤ ꯈꯔ ꯊꯥꯛꯆꯤꯜꯂꯅꯤ. ꯍꯣꯏ ꯗꯥꯏꯕꯦꯇꯤꯁ ꯂꯩꯕ ꯃꯤꯅꯗꯤ ꯅꯨꯡꯉꯥꯏꯇꯦ ꯍꯥꯏꯅ ꯍꯥꯏꯔꯛꯀꯅꯤ. ꯑꯗ ꯑꯩꯗꯤ ꯂꯩꯇꯦꯗ. ꯂꯩꯇꯕ ꯃꯤ ꯈꯔ ꯌꯥꯝ ꯊꯛꯆꯜꯂꯒꯦ. ꯍꯧꯖꯤꯛ ꯑꯩꯈꯣꯏꯒꯤ ꯕꯅꯥꯅꯥ ꯁꯦꯛꯁꯤ ꯂꯣꯏꯔꯦ. ꯃꯌꯥꯝꯁꯨ ꯊꯛꯁꯤ ꯂꯥꯛꯑꯣ. ꯀꯩꯅꯣꯁꯨ ꯌꯥꯎꯔꯤ ꯑꯩꯈꯣꯏꯒꯤ ꯇꯟꯁꯨ ꯌꯥꯎꯔꯤ ꯆꯥꯁꯨ ꯌꯥꯎꯔꯤ ꯂꯣꯏ ꯁꯨꯔꯦ.